ꯃꯇꯝ ꯃꯥꯒꯤ ꯈꯣꯡꯆꯠꯄꯨ ꯃꯇꯤꯛ ꯆꯥꯎꯕ ꯀꯅꯥꯅ ꯃꯤꯀꯨꯞ ꯑꯃꯠꯇ ꯑꯣꯏꯔꯕꯁꯨ ꯄꯜꯍꯟꯗꯨꯅ ꯊꯝꯕ ꯉꯝꯕ ꯂꯩꯇꯦ꯫ ꯑꯗꯨꯅ ꯍꯞꯇꯥ ꯑꯃ ꯍꯧꯖꯤꯟꯈ꯭ꯔꯦ꯫ ꯏꯕꯣꯍꯜꯒꯤ ꯃꯤꯁꯤꯒꯤ ꯃꯇꯥꯡ ꯑꯁꯤ ꯀꯅꯥꯅ ꯍꯥꯠꯂꯤꯕꯅꯣ ꯍꯥꯏꯕ ꯈꯪꯗꯅ ꯑꯗꯨꯃꯛ ꯂꯩꯈ꯭ꯔꯦ꯫ ꯑꯁꯤꯕ ꯑꯁꯤ ꯀꯝꯗꯧꯅ ꯁꯤꯔꯤꯕꯅꯣ ꯍꯥꯏꯕꯒꯤ ꯂꯪꯂꯥ ꯂꯪꯖꯤꯜ ꯄꯨꯊꯣꯛꯄ ꯉꯝꯈꯤꯗ꯭ꯔꯦ꯫ ꯙꯤꯔꯦꯟ ꯑꯃꯗꯤ ꯙꯅꯕꯤꯔ ꯃꯁꯨꯡ ꯃꯃꯥꯟꯅꯕ ꯑꯣꯏꯕꯅꯤꯅ ꯃꯈꯣꯏꯒꯤ ꯀꯝꯄꯅꯤꯗꯨꯒꯤ ꯃꯤ ꯀꯌꯥ ꯆꯪꯅꯗꯕ ꯔꯨꯝ ꯑꯗꯨꯗ ꯋꯥꯔꯤ ꯁꯥꯟꯅꯗꯨꯅ ꯂꯩ꯫ ꯏꯇꯥꯎ, ꯍꯧꯖꯤꯛꯇꯤ ꯆꯦꯛꯁꯤꯟꯅ ꯂꯩꯇꯕ ꯌꯥꯔꯣꯏꯗꯧꯔꯦ꯫ ꯏꯇꯥꯎꯗ ꯀꯜꯂꯛꯇꯨꯅ ꯌꯦꯡꯁꯤꯟꯕ ꯀꯅꯥ ꯑꯃ ꯌꯥꯎꯔꯦ ꯍꯥꯏꯕꯁꯦ ꯏꯕꯣꯍꯜꯒꯤ ꯃꯤꯁꯤꯗꯨꯒꯤ ꯃꯇꯥꯡꯁꯤꯅ ꯁꯥꯈꯤꯅꯤ꯫ ꯏꯇꯥꯎꯒꯤꯗ ꯂꯩꯕ ꯀꯔꯤ ꯃꯃꯤꯡꯗꯨꯕꯨ ꯏꯔꯦꯜ ꯍꯥꯏꯕ ꯑꯣꯏꯔ ꯃꯥꯜꯂꯦ꯫ ꯃꯗꯨ ꯏꯇꯥꯎ, ꯑꯩꯅ ꯎꯕꯗ ꯑꯐꯕ ꯑꯉꯥꯡꯗꯤ ꯃꯥꯟꯗꯦ꯫ ꯃꯤꯠꯌꯦꯡ ꯅꯥꯌꯦꯡꯅ ꯃꯔꯣꯜ ꯑꯃ ꯑꯩꯈꯣꯏꯒꯤ ꯌꯦꯛꯅꯕꯁꯤꯡꯅ ꯁ꯭ꯄꯥꯏ ꯑꯣꯏꯅ ꯊꯥꯗꯣꯛꯄ ꯃꯤꯒ ꯑꯣꯏꯔꯝꯒꯗ꯭ꯔꯥ ꯍꯥꯏꯅ ꯆꯤꯡꯅꯩ꯫ ꯙꯤꯔꯦꯟꯅ ꯍꯥꯏꯔꯛꯂꯤꯕ ꯋꯥꯗꯨ ꯇꯥꯕꯗ ꯏꯔꯦꯜꯅ ꯑꯁꯤꯒꯨꯝꯕ ꯊꯕꯛꯇꯤ ꯇꯧꯔꯝꯒꯅꯤ ꯍꯥꯏꯕ ꯊꯥꯖꯕ ꯋꯥꯠꯂꯤ꯫ ꯑꯗꯨꯕꯨ ꯙꯤꯔꯦꯟꯅ ꯍꯥꯏꯔꯛꯂꯤꯕ ꯋꯥꯗꯨ "ꯎꯝ, ꯎꯝ, ꯍꯣꯏ, ꯍꯣꯏ" ꯇꯃꯛ ꯈꯨꯝꯃꯤ꯫ ꯙꯤꯔꯦꯟ ꯋꯥꯁꯤ ꯊꯣꯏꯅ ꯈꯟꯖꯤꯜꯂꯨꯗ꯭ꯔꯦ꯫ ꯃꯥ ꯙꯤꯔꯦꯟꯕꯨ ꯊꯥꯖꯕ ꯈꯔ ꯋꯥꯠꯂꯛꯂꯦ ꯃꯥꯒꯤ ꯃꯑꯣꯡ ꯃꯇꯧ ꯑꯁꯤꯅ꯫ ꯋꯥ ꯄꯨꯝꯕ ꯂꯩꯊꯣꯛꯂꯒ ꯐꯠ ꯅꯣꯛꯃꯤ ꯅꯣꯛꯃꯤ ꯍꯥꯏꯔꯛꯏ, "ꯏꯇꯥꯎ, ꯏꯇꯥꯎꯒꯤ ꯏꯆꯥ ꯅꯨꯄꯤ ꯑꯃ ꯂꯩꯕꯅꯤꯅ ꯑꯩꯒꯤ ꯏꯆꯥ ꯗꯣꯛꯇꯔ ꯑꯃꯁꯨ ꯂꯩ꯫ ꯃꯈꯣꯏ ꯑꯅꯤ ꯑꯃꯨꯛꯇ ꯁꯛꯈꯪ ꯃꯥꯏꯈꯪꯅꯅꯕ ꯑꯣꯏꯅ ꯑꯩꯈꯣꯏꯒꯤ ꯌꯨꯝꯗ ꯏꯇꯥꯎꯒꯤ ꯐꯦꯃꯤꯂꯤ ꯄꯨꯟꯅ ꯆꯥꯛ ꯆꯔꯥ ꯑꯝꯇ ꯆꯥꯃꯤꯟꯅꯁꯤ ꯍꯥꯏꯕꯨ ꯀꯔꯤ ꯀꯥꯏꯒꯦ ꯏꯇꯥꯎ?" "ꯌꯥꯝ ꯐꯕ ꯋꯥꯐꯝꯅꯤꯅꯦ ꯑꯗꯨꯗꯤ ꯏꯇꯥꯎ꯫ ꯍꯟꯗꯛꯀꯤ ꯁꯟꯗꯦꯁꯤꯗ ꯁꯣꯏꯗꯅ ꯏꯇꯥꯎꯒꯤ ꯌꯨꯝꯗ ꯑꯩꯈꯣꯏ ꯐꯦꯃꯤꯂꯤ ꯄꯨꯂꯞ ꯂꯥꯛꯆꯔꯒꯦ꯫" ꯑꯁꯨꯝ ꯅꯣꯛꯃꯤꯟꯅꯩ, ꯋꯥꯔꯤ ꯀꯌꯥꯁꯨ ꯁꯥꯟꯅꯩ꯫ ꯙꯤꯔꯦꯟꯅ ꯙꯅꯕꯤꯔꯗ ꯑꯣꯏꯗ ꯄꯥꯗꯕ ꯋꯥ ꯀꯌꯥ ꯑꯃ ꯍꯥꯏꯖꯤꯜꯂꯤ꯫ ꯙꯅꯕꯤꯔ ꯃꯥꯕꯨ ꯄꯪꯉꯤ ꯃꯇꯥꯒꯨꯝ ꯄ꯭ꯔꯣꯄꯔꯇꯤ ꯐꯥꯎꯕ ꯃꯨꯟꯅꯕ ꯍꯣꯠꯅꯔꯛꯂꯤ꯫ ꯑꯍꯤꯡꯒꯤ ꯃꯇꯝꯅꯤ꯫ ꯌꯥꯏꯈꯣꯝꯕ ꯃꯥꯒꯤ ꯔꯨꯝꯒꯤ ꯕꯦꯜꯀꯅꯤꯗ ꯊꯣꯛꯂꯛꯇꯨꯅ ꯅꯤꯡꯕ ꯀꯥꯏꯔꯕ ꯑꯃꯒꯨꯝ ꯅꯨꯡꯉꯥꯏꯇꯕ ꯃꯥꯏꯊꯣꯡꯒ ꯂꯣꯏꯅꯅ ꯂꯦꯞꯇꯨꯅ ꯂꯩ꯫ ꯃꯥꯅ ꯅꯤꯡꯕ ꯀꯥꯏꯔꯤꯕꯁꯤ ꯅꯍꯥꯟꯈꯩꯗꯒꯤ ꯇꯣꯉꯥꯜꯂꯤ, ꯅꯨꯡꯁꯤꯕꯒꯤ ꯃꯔꯝꯒꯤꯁꯨ ꯅꯠꯇꯦ꯫ ꯅꯤꯡꯁꯤꯡꯂꯛꯏ, ꯃꯄꯥꯒ ꯃꯅꯥꯎꯅꯨꯄꯥꯒꯅ ꯅꯣꯡꯃ ꯃꯄꯥꯒꯤ ꯔꯨꯝꯗ ꯁꯥꯟꯅꯈꯤꯕ ꯋꯥꯔꯤꯗꯨ꯫ "ꯀꯝꯗꯧꯔꯦ ꯁꯅꯥ, ꯈꯪꯕ ꯉꯝꯂꯕ꯭ꯔꯥ?" "ꯉꯝꯗꯦꯗ ꯕꯕꯥ, ꯍꯥꯏꯌꯨ ꯍꯥꯏꯕ ꯁꯨꯛꯌꯥ ꯌꯥꯗꯦ꯫ ꯃꯅꯝ ꯌꯥꯝ ꯀꯜꯂꯤ, ꯑꯩꯅ ꯂꯣꯏꯁꯤꯜꯂꯝꯃꯤ꯫ ꯁꯤꯍꯧꯔꯦ ꯍꯧꯖꯤꯛ꯫ ꯋꯥ ꯌꯥꯝꯅꯔꯛꯀꯅꯤ ꯁꯅꯥ ꯅꯪꯕꯣ, ꯐꯠ ꯍꯦꯛꯇ ꯂꯣꯏꯁꯤꯜꯂꯨꯗꯨꯕꯣ꯫ ꯅꯨꯄꯥꯗꯣ ꯙꯅꯕꯤꯔꯒꯤ ꯗ꯭ꯔꯥꯏꯚꯔꯅꯤ, ꯃꯥ ꯁꯤꯔꯕꯅꯤꯅ ꯍꯧꯖꯤꯛ ꯆꯤꯡꯅꯈ꯭ꯔꯅꯤ꯫ ꯊꯣꯛꯅꯁꯨ ꯄꯪꯉꯤꯗ ꯁꯅꯥ ꯅꯪꯁꯦ, ꯊꯕꯛ ꯇꯧꯕꯗ ꯆꯦꯛꯁꯤꯟꯗꯦ꯫ ꯃꯄꯥꯗ ꯋꯥꯔꯤ ꯑꯃ ꯍꯧꯗꯣꯛꯀꯦ ꯍꯥꯏꯅ ꯆꯪꯂꯛꯄ ꯃꯤꯀꯨꯞꯇ ꯃꯄꯥꯒ ꯃꯅꯥꯎꯅꯨꯄꯥꯒ ꯁꯥꯟꯅꯈꯤꯕ ꯋꯥꯔꯤꯗꯨ ꯇꯥꯍꯧꯕꯅꯤ꯫ ꯋꯥꯔꯤꯗꯨ ꯇꯥꯈꯤꯕꯗꯒꯤ ꯔꯨꯝꯗꯨꯗ ꯆꯪꯂꯝꯗ ꯃꯌꯥ ꯑꯅꯤ ꯀ꯭ꯔꯛ ꯀ꯭ꯔꯛ ꯆꯤꯛꯁꯤꯟꯅꯗꯨꯅ ꯃꯥꯒꯤ ꯔꯨꯝ ꯇꯝꯅ ꯂꯥꯛꯈꯤꯕꯅꯤ ꯅꯨꯃꯤꯠꯇꯨ꯫ ꯅꯨꯃꯤꯠꯇꯨꯒꯤ ꯅꯣꯡꯉꯥꯟꯕꯗ ꯃꯥꯒ ꯂꯨꯅ ꯇꯤꯟꯅꯩ ꯍꯥꯏꯔꯤꯕ ꯃꯄꯥꯅꯁꯨ ꯃꯥꯒꯤ ꯅꯨꯄꯤꯕꯨ ꯍꯥꯠꯇꯣꯛꯄꯤꯈ꯭ꯔꯕ ꯃꯆꯥꯅꯨꯄꯤꯕꯨꯁꯨ ꯃꯔꯥꯜ ꯁꯤꯖꯤꯟꯗꯨꯅ ꯊꯝꯂꯤꯕ ꯙꯅꯕꯤꯔꯒꯤ ꯗ꯭ꯔꯥꯏꯚꯔ ꯃꯍꯥꯛ ꯁꯤꯕꯒꯤ ꯄꯥꯎ ꯇꯥꯔꯛꯈꯤꯕꯅꯤ ꯌꯥꯏꯈꯣꯝꯕꯅ꯫ ꯃꯄꯥ ꯙꯅꯕꯤꯔꯒꯤ ꯏꯃꯨꯡꯗ ꯁꯥꯟꯅꯔꯤꯕ ꯂꯤꯂꯥ ꯄꯨꯝꯕ ꯏꯍꯣ ꯍꯣꯅ ꯎꯔꯛꯂꯤ ꯌꯥꯏꯈꯣꯝꯕ ꯃꯥꯗꯤ꯫ ꯅꯨꯃꯤꯠ ꯑꯗꯨꯗꯒꯤ ꯃꯄꯥ ꯑꯃꯗꯤ ꯃꯅꯥꯎꯅꯨꯄꯥꯕꯨ ꯁꯥꯗꯒꯤ ꯍꯦꯟꯅ ꯇꯝꯊꯤꯕ ꯖꯤꯕ ꯑꯃ ꯑꯣꯏꯅ ꯈꯟꯈ꯭ꯔꯕꯅꯤ꯫ ꯑꯗꯨꯕꯨ ꯋꯥꯔꯤ ꯄꯨꯝꯅꯃꯛ ꯈꯪꯂꯕꯁꯨ ꯃꯄꯥ ꯑꯃꯗꯤ ꯃꯅꯥꯎꯄꯥꯗꯗꯤ ꯀꯩꯁꯨ ꯈꯪꯗꯕ ꯃꯤ ꯑꯃꯒꯨꯝ ꯇꯨꯃꯤꯟ ꯂꯩꯁꯤꯜꯂꯤ꯫ ꯈꯪꯍꯧꯗꯦ, ꯄꯥꯡꯗꯕ ꯑꯃꯒꯨꯝ ꯃꯤꯠꯁꯅꯥ ꯑꯅꯤꯗꯨ ꯄꯤꯔꯥꯡ ꯆꯣꯠꯂꯤ꯫ ꯅꯨꯄꯥ ꯅꯠꯇꯒꯨꯝ ꯈꯖꯥꯏ ꯊꯛꯇ ꯁꯤꯟꯊꯔꯛꯂꯤ ꯄꯤꯔꯥꯡ ꯈꯔ꯫ ꯐꯠ ꯐꯠ ꯃꯈꯨꯠꯅ ꯅꯥꯟꯊꯣꯛꯇꯨꯅ ꯃꯌꯥ ꯑꯅꯤ ꯀ꯭ꯔꯛ ꯀ꯭ꯔꯛ ꯆꯤꯛꯅꯗꯨꯅ ꯃꯆꯤꯟꯗ ꯋꯥꯍꯩ ꯈꯔꯁꯤ ꯁꯣꯜꯂꯛꯏ꯫ "ꯑꯩꯕꯨ ꯍꯦꯛ ꯄꯣꯛꯄꯤꯕ ꯏꯄꯥꯃꯛꯅ ꯑꯁꯤꯒꯨꯝꯕ ꯐꯠꯇꯕ ꯊꯕꯛꯁꯦ ꯇꯧꯔꯝꯒꯅꯤ ꯍꯥꯏꯕ ꯑꯩ ꯃꯪꯗ ꯐꯥꯎ ꯃꯪꯂꯨꯗꯦ꯫ ꯑꯗꯨꯒ ꯑꯩꯈꯣꯏ ꯁꯅꯥꯅꯁꯨ ꯕꯕꯥꯒꯤ ꯐꯠꯇꯕꯁꯤꯗ ꯇꯣꯡꯁꯤꯟꯗꯨꯅ ꯃꯃꯜ ꯌꯥꯝꯂꯕ ꯊꯋꯥꯏ ꯀꯌꯥꯕꯨ ꯃꯥꯡꯍꯟꯕ, ꯃꯆꯥꯗ ꯐꯥꯎꯕ ꯃꯤ ꯍꯥꯠꯂꯣ ꯍꯥꯏꯅ ꯏꯟꯁꯤꯟꯕ ꯉꯝꯕ ꯑꯩꯒꯤ ꯏꯄꯥ ꯅꯠꯇꯦ꯫ ꯃꯥꯗꯤ ꯑꯩꯒꯤ ꯏꯄꯥ ꯑꯣꯏꯔꯁꯨ ꯑꯩ ꯃꯥꯕꯨ ꯏꯄꯥꯅꯤ ꯍꯥꯏꯕ ꯉꯝꯃꯣꯏ꯫ ꯑꯩꯅ ꯁꯣꯏꯗꯅ ꯐꯠꯇꯕ ꯏꯄꯥ ꯑꯃꯗꯤ ꯏꯅꯥꯎꯕꯨ ꯀꯨꯏꯅ ꯊꯝꯃꯣꯏ꯫" ꯋꯥꯍꯩ ꯈꯔ ꯑꯁꯤ ꯃꯆꯤꯟꯗ ꯅꯤꯡꯉꯝꯗ ꯑꯗꯨꯃꯛ ꯁꯣꯜꯂꯒ ꯃꯥꯒꯤ ꯔꯨꯝ ꯔꯨꯝꯗ ꯆꯪꯈ꯭ꯔꯦ꯫ ꯃꯊꯪꯒꯤ ꯅꯨꯃꯤꯠꯀꯤ ꯑꯌꯨꯛꯅꯤ꯫ ꯙꯅꯕꯤꯔꯅ ꯙꯤꯔꯦꯟꯈꯣꯏꯗ ꯆꯥꯛ ꯆꯥꯅꯕ ꯐꯦꯃꯤꯂꯤ ꯂꯣꯏꯃꯛ ꯆꯠꯀꯅꯤ ꯍꯥꯏꯅ ꯉꯔꯥꯡ ꯅꯨꯡꯗꯥꯡ ꯆꯥꯛ ꯆꯥꯕꯗ ꯍꯥꯏꯈ꯭ꯔꯕꯅꯤ꯫ ꯂꯂꯩꯃ ꯃꯥꯗꯤ ꯙꯤꯔꯦꯟꯒꯤ ꯏꯃꯨꯡꯗ ꯈꯣꯡ ꯊꯥꯡꯖꯤꯟꯗꯨꯅ ꯆꯪꯅꯤꯡꯗꯦ꯫ ꯃꯥꯏꯊꯣꯡ ꯄꯨꯝꯕ ꯁꯨꯛꯁꯤꯟꯅꯈꯤꯕꯅꯤ꯫ ꯃꯄꯥꯅ ꯙꯤꯔꯦꯟꯒꯤ ꯐꯦꯃꯤꯂꯤꯒ ꯄꯨꯂꯞ ꯆꯥꯛ ꯆꯥꯕ ꯆꯠꯀꯅꯤ ꯍꯥꯏꯔꯛꯈꯤꯕ ꯃꯤꯀꯨꯞ ꯑꯗꯨꯗ ꯍꯟꯗꯛ ꯙꯤꯔꯦꯟꯒ ꯃꯄꯥꯒ ꯌꯥꯝ ꯅꯛꯁꯤꯟꯅꯕ ꯑꯁꯤꯅꯁꯨ ꯂꯂꯩꯃ ꯃꯄꯥꯗ ꯁꯥꯎꯅꯤꯡꯕ ꯍꯦꯜꯂꯤꯕꯅꯤ꯫ ꯌꯨꯝꯒꯤ ꯇꯦꯔꯦꯁ ꯃꯊꯛꯇ ꯂꯦꯞꯂꯒ ꯌꯦꯡꯈꯤꯕ ꯑꯃꯗ ꯃꯤꯠꯐꯝ ꯊꯝꯃꯤ꯫ ꯏꯁꯥꯎ ꯁꯥꯎꯕ ꯃꯇꯧꯗ ꯏꯔꯦꯜꯗ ꯌꯦꯡꯂꯒ, "ꯑꯩ ꯆꯠꯄ ꯉꯝꯃꯣꯏ ꯗꯗꯥ ꯏꯔꯦꯜ꯫ ꯏꯃꯥꯕꯨ ꯃꯥꯅ ꯇꯝꯊꯤꯅ ꯍꯥꯠꯈꯤꯕꯅꯤ꯫ ꯃꯥꯕꯨ ꯏꯃꯤꯠꯁꯤꯅ ꯁꯨꯛꯌꯦꯡ ꯌꯦꯡꯅꯤꯡꯗꯦ ꯑꯩ꯫ ꯃꯥꯕꯨ ꯎꯕ ꯃꯤꯀꯨꯞꯇ ꯑꯩ ꯂꯃꯟ ꯈꯨꯝꯅꯤꯡꯕꯒꯤ ꯃꯩꯔꯤꯅ ꯆꯥꯛꯄ ꯍꯦꯜꯂꯛꯀꯅꯤ꯫ ꯑꯩ ꯆꯠꯄ ꯁꯨꯡꯉꯝ ꯉꯝꯃꯣꯏ꯫" ꯋꯥꯍꯩ ꯈꯔꯁꯤ ꯍꯥꯏꯔꯒ ꯄꯤꯁꯨꯝ ꯑꯅꯤ ꯁꯨꯛꯆꯤꯟꯅꯗꯨꯅ ꯇꯨꯃꯤꯟ ꯌꯦꯡꯈꯤꯕ ꯑꯃꯗ ꯑꯃꯨꯛ ꯌꯦꯡꯂꯒ ꯂꯩꯈ꯭ꯔꯦ꯫ ꯏꯔꯦꯜ ꯂꯦꯂꯩꯃꯒꯤ ꯃꯈꯨꯠ ꯑꯅꯤꯗꯨ ꯆꯦꯠꯅ ꯄꯥꯏꯁꯤꯜꯂꯛꯇꯨꯅ ꯑꯁꯥꯎꯕꯗꯨ ꯐꯥꯊꯅꯕ ꯍꯣꯠꯅꯔꯦ꯫ "ꯑꯉꯥꯡ, ꯅꯪꯅ ꯄꯥꯝꯗꯦ ꯎꯅꯤꯡꯗꯦ ꯍꯥꯏꯔꯒ ꯅꯪꯅ ꯆꯠꯇ꯭ꯔꯗꯤ ꯕꯕꯥꯅ ꯅꯪꯕꯨ ꯂꯥꯟꯅ ꯂꯧꯈꯤꯅꯤ꯫ ꯍꯥꯏꯕ ꯏꯟꯗꯦ ꯍꯥꯏꯗꯅ ꯆꯩ ꯉꯥꯡꯒꯅꯤ꯫ ꯅꯪꯅ ꯋꯥꯔꯤꯕ ꯁꯥꯎꯅꯤꯡꯂꯤꯕ ꯅꯪ ꯗꯥ ꯏꯔꯦꯜ ꯈꯪꯗꯕꯁꯨ ꯅꯠꯇꯦ꯫ ꯙꯤꯔꯦꯟꯅ ꯇꯧꯕ ꯌꯥꯎꯅ ꯕꯕꯥꯗ ꯁꯥꯟꯅꯔꯛꯄ ꯂꯤꯂꯥꯅꯦ ꯍꯥꯏꯕꯁꯦ ꯅꯪ ꯑꯩꯇꯅ ꯈꯪꯕꯅꯤ꯫ ꯑꯗꯨꯕꯨ ꯃꯇꯥꯡ ꯃꯇꯝ ꯑꯃ ꯂꯥꯛꯂꯒ ꯃꯥꯅ ꯕꯕꯥꯗ ꯎꯠꯂꯤꯕ ꯃꯥꯏꯈꯨꯝ ꯁꯣꯏꯗꯅ ꯍꯥꯡꯒꯅꯤꯁꯦ꯫ ꯑꯩꯈꯣꯏꯁꯨ ꯆꯠꯄ ꯇꯥꯕꯅꯤ꯫ ꯀꯔꯝꯕ ꯙꯤꯔꯦꯟꯒꯤ ꯀꯣꯛ ꯍꯥꯏꯕꯅꯣ ꯑꯗꯨ ꯈꯪꯗꯣꯛꯄ ꯇꯥꯕꯅꯤ ꯑꯉꯥꯡ꯫" ꯅꯨꯡꯗꯥꯡꯒꯤ ꯃꯇꯝ ꯌꯧꯁꯤꯜꯂꯛꯂꯦ꯫ ꯆꯂꯩꯃ ꯇꯅꯕꯤꯔꯒꯤ ꯏꯃꯨꯡꯒ ꯍꯌꯦꯡ ꯁꯛꯈꯪ ꯃꯥꯏꯈꯪꯅꯕ ꯑꯣꯏꯅ ꯑꯃꯗꯤ ꯌꯥꯏꯈꯣꯝꯕ ꯂꯂꯩꯃ ꯑꯅꯤꯕꯨ ꯁꯛꯈꯪꯍꯟꯕ ꯑꯣꯏꯅ ꯆꯥꯛ ꯆꯔꯥ ꯑꯃ ꯆꯥꯃꯤꯟꯅꯒꯅꯤ ꯍꯥꯏꯕꯒꯤ ꯄꯥꯎ ꯑꯁꯤ ꯃꯥꯁꯨ ꯇꯥꯔꯦ꯫ ꯈꯪꯂꯕꯅꯤ ꯙꯤꯔꯦꯟꯅ ꯍꯥꯏꯕꯗꯒꯤ ꯏꯔꯦꯜ ꯑꯃꯗꯤ ꯆꯂꯩꯃꯒ ꯄꯥꯎꯁꯨ ꯍꯟꯗꯛ ꯃꯔꯛꯁꯤ ꯏꯇꯠ ꯇꯠꯇꯅ ꯐꯥꯎꯅꯔꯤ꯫ ꯃꯅꯤꯗꯨꯒ ꯆꯂꯩꯃꯒ ꯍꯌꯦꯡ ꯊꯣꯡꯕꯗ ꯆꯪꯒꯗꯕ ꯑꯦꯟꯁꯥꯡ ꯅꯥꯄꯤꯁꯤꯡ ꯑꯗꯨ ꯃꯟꯊꯣꯛꯅꯕ ꯍꯣꯠꯅꯔꯤ꯫ "ꯌꯥꯝ ꯂꯨꯅ ꯇꯤꯟꯅꯖꯕꯅꯤ ꯅꯣꯏ ꯕꯕꯥꯒ ꯃꯇꯝ ꯑꯃꯗ꯫ ꯍꯌꯦꯡ ꯂꯥꯛꯀꯗꯕ ꯁꯥꯔꯗꯣ ꯃꯈꯣꯏꯒꯤ ꯏꯃꯨꯡꯁꯨꯅꯦ ꯌꯥꯝ ꯂꯤꯡꯕꯅꯤ, ꯍꯣꯀꯟ ꯄꯥꯡꯒꯟꯕ ꯏꯃꯨꯡꯅꯤ꯫ ꯅꯦꯅꯦ, ꯕꯕꯥ ꯙꯅꯕꯤꯔꯒꯤ ꯅꯨꯄꯤ ꯂꯩꯇ꯭ꯔꯦ ꯍꯥꯏꯅꯁꯨ ꯇꯥꯏ, ꯀꯃꯥꯏꯅ ꯂꯩꯈꯤꯗ꯭ꯔꯤꯅꯣ?" "ꯊꯥꯏꯅ ꯍꯥꯏꯕꯗꯗꯤ ꯃꯆꯥꯅꯨꯄꯤꯅ ꯅꯣꯡꯃꯩꯅ ꯀꯥꯞꯄꯒ ꯍꯥꯠꯈꯤ ꯍꯥꯏꯕ꯭ꯔꯥ ꯀꯩꯅꯣ ꯑꯃ ꯍꯥꯏꯈꯤꯕꯅꯤ ꯃꯇꯝꯗꯨꯗ꯫ ꯍꯧꯖꯤꯛꯇꯤ ꯆꯥꯎꯕꯨ ꯆꯥꯎꯔꯝꯃꯅꯤ ꯇꯧꯔꯤꯁꯦ꯫ ꯑꯗꯨꯕꯨ ꯃꯌꯥꯝ ꯃꯃꯥꯡꯗꯗꯤꯅꯦ ꯃꯁꯥ ꯃꯇꯣꯝꯇ ꯁꯤꯖꯕꯅꯦ ꯍꯥꯏꯅ ꯍꯥꯏꯖꯤꯜꯂꯤ꯫ ꯅꯛꯅꯕ ꯑꯩꯈꯣꯏꯗꯅ ꯈꯪꯕꯅꯤꯗ ꯁꯤꯒꯤ ꯋꯥꯁꯤꯗꯤ, ꯀꯅꯥꯁꯨ ꯈꯪꯕ ꯅꯠꯇꯦ꯫" ꯆꯂꯩꯃꯁꯨ ꯃꯅꯦꯗꯨꯅ ꯂꯤꯔꯤꯕ ꯋꯥꯔꯤꯁꯤꯡꯗꯨ ꯊꯋꯥꯏ ꯌꯥꯎꯅ ꯇꯥꯁꯤꯜꯂꯤ꯫ ꯅꯨꯃꯤꯠꯁꯤꯃ ꯍꯧꯈ꯭ꯔꯦ꯫ ꯃꯊꯪꯒꯤ ꯅꯨꯃꯤꯠꯀꯤ ꯑꯌꯨꯛꯀꯤ ꯑꯉꯟꯕꯅꯤ꯫ ꯃꯌꯥꯝꯁꯤꯡꯗꯨ ꯆꯠꯅꯅꯕ ꯊꯣꯛꯅꯔꯛꯏ꯫ ꯍꯤꯌꯥꯏꯅꯨ ꯃꯥꯡꯒꯣꯜꯂꯣꯝꯗ ꯊꯣꯛꯂꯛꯂꯤꯕ ꯕꯥꯅꯨꯗ ꯑꯣꯟꯁꯤꯟꯗꯨꯅ ꯍꯥꯏꯔꯛꯏ, "ꯕꯥꯅꯨ, ꯇꯦꯕꯜꯗ ꯑꯩꯒꯤ ꯐꯣꯟꯗꯨ ꯂꯩꯍꯧꯔꯦ, ꯅꯪ ꯑꯝꯇ ꯄꯨꯔꯛꯎ꯫" ꯕꯥꯅꯨꯁꯨ ꯇꯥꯔꯗꯨꯅ ꯃꯥꯡꯒꯣꯜꯂꯣꯝꯗ ꯊꯣꯛꯂꯛꯑꯝꯕꯗꯨ ꯏꯃꯨꯡꯂꯣꯝꯗ ꯑꯃꯨꯛ ꯍꯟꯖꯤꯟꯈ꯭ꯔꯦ꯫ ꯙꯅꯕꯤꯔ ꯃꯥꯅ ꯒꯥꯔꯤꯗꯨ ꯁ꯭ꯇꯥꯔꯠ ꯇꯧꯕ ꯍꯧꯈ꯭ꯔꯦ꯫ ꯍꯤꯌꯥꯏꯅꯨꯁꯨ ꯒꯥꯔꯤ ꯑꯗꯨꯗ ꯀꯥꯈꯠꯈ꯭ꯔꯦ꯫ ꯍꯤꯌꯥꯏꯅꯨ ꯃꯆꯥꯅꯨꯄꯥꯗ ꯑꯣꯟꯁꯤꯟꯗꯨꯅ ꯍꯥꯏꯔꯛꯏ, "ꯏꯔꯦꯜꯒ ꯊꯣꯏꯕꯤꯒꯗꯤ ꯒꯥꯔꯤ ꯑꯃꯁꯤꯗ ꯂꯥꯛꯆꯔꯅꯤ꯫ ꯏꯆꯤꯟ ꯆꯤꯟꯅ ꯒꯥꯔꯤ ꯑꯃꯇꯪꯗ ꯆꯠꯄꯁꯨ ꯅꯨꯡꯉꯥꯏꯇꯦ꯫" ꯙꯅꯕꯤꯔꯁꯨ ꯍꯣꯏ ꯍꯥꯏꯒꯨꯝ ꯃꯉꯛ ꯅꯣꯝꯃꯤ꯫ ꯍꯤꯌꯥꯏꯅꯨ ꯐꯠ ꯑꯃꯨꯛ ꯍꯥꯏꯔꯛꯏ, "ꯄꯨꯡꯁꯤꯁꯨ ꯐꯅ ꯌꯥꯝ ꯊꯦꯡꯖꯤꯜꯂꯝꯃꯅꯤ ꯇꯧꯔꯤꯁꯦ꯫ ꯆꯥꯕ ꯆꯠꯄꯅꯤꯅ ꯈꯔ ꯉꯟꯅ ꯆꯠꯂꯗꯤ ꯐꯗꯧꯅꯤ꯫" "ꯏꯇꯥꯎꯅꯗꯤ ꯉꯁꯥꯏꯅ ꯆꯥꯛꯀ ꯂꯣꯏꯔꯛꯀꯗꯧꯔꯦ, ꯂꯥꯛꯇ꯭ꯔꯤꯕ ꯍꯥꯏꯔꯛꯑꯝꯃꯕꯅꯤ ꯏꯃꯥ꯫" "ꯑꯗꯨꯅꯤ, ꯑꯗꯨꯅꯤ, ꯈꯤꯇꯪ ꯉꯟꯅ ꯆꯠꯂꯗꯤ ꯐꯩꯗꯅ꯫" ꯑꯗꯨꯝ ꯋꯥꯔꯤ ꯁꯥꯟꯅꯔꯤꯉꯩ ꯕꯥꯅꯨꯗꯨ ꯃꯈꯨꯠꯇ ꯐꯣꯟꯗꯨ ꯄꯥꯏꯅ ꯄꯥꯏꯅ ꯒꯥꯔꯤꯗꯨꯗ ꯀꯥꯈꯠꯂꯛꯏ꯫ ꯍꯤꯌꯥꯏꯅꯨ ꯕꯥꯅꯨꯗ ꯍꯥꯏꯔꯛꯏ, "ꯏꯔꯦꯜꯒ ꯊꯣꯏꯕꯤꯒꯗꯨꯕꯨ ꯂꯣꯏꯍꯧꯔꯕꯣ?" "ꯃꯈꯣꯏꯁꯨ ꯊꯣꯛꯂꯛꯍꯧꯔꯕꯅꯤ ꯏꯆꯦ꯫" "ꯐꯔꯦ ꯐꯔꯦ, ꯃꯈꯣꯏꯁꯨ ꯂꯥꯛꯆꯔꯅꯤ꯫ ꯑꯩꯈꯣꯏ ꯍꯥꯟꯅ ꯌꯧꯅꯅꯕ ꯇꯧꯔꯁꯤ꯫ ꯊꯧꯔꯣ ꯌꯥꯔꯦ ꯏꯕꯨꯡꯉꯣ, ꯄꯨꯡꯁꯦ ꯊꯦꯡꯖꯤꯜꯂꯛꯂꯦ꯫" ꯑꯁꯨꯝ ꯒꯥꯔꯤꯗꯨ ꯊꯧꯗꯣꯔꯛꯂꯦ꯫ ꯂꯂꯩꯃ ꯏꯍꯩ ꯍꯩꯅꯤꯡꯗꯕ ꯃꯇꯧ ꯑꯃꯒ ꯂꯣꯏꯅꯅ ꯏꯇꯟ ꯇꯟꯅ ꯒꯥꯔꯤꯗꯨꯗ ꯀꯥꯈꯠꯈ꯭ꯔꯦ꯫ ꯏꯔꯦꯜ ꯃꯥꯁꯨ ꯀꯔꯤꯁꯨ ꯍꯥꯏꯔꯨꯗꯦ, ꯋꯥ ꯂꯥꯟ ꯉꯥꯡꯗ ꯒꯥꯔꯤꯗꯨ ꯇꯞꯂꯤ ꯇꯞꯂꯤ ꯊꯧꯕ ꯍꯧꯔꯛꯂꯦ꯫ ꯋꯥ ꯂꯥꯟ ꯀꯔꯤꯁꯨ ꯉꯥꯡꯅꯗ ꯏꯆꯤꯛ ꯆꯤꯛꯅ ꯃꯤꯀꯨꯞ ꯈꯔ ꯂꯩꯔꯝꯕꯗꯣ ꯅꯨꯄꯤ ꯃꯥꯅ ꯑꯆꯤꯛꯄꯗꯨ ꯊꯨꯒꯥꯏꯗꯨꯅ ꯅꯨꯡꯉꯥꯏꯇꯕ ꯃꯥꯏꯊꯣꯡ ꯑꯃꯒ ꯂꯣꯏꯅꯅ ꯍꯥꯏꯔꯛꯏ, "ꯕꯣꯕꯣꯛꯈꯣꯏ ꯕꯕꯥꯈꯣꯏꯅ ꯁꯥꯟꯅꯔꯤꯕ ꯋꯥꯔꯤꯗꯨꯅ ꯑꯁꯦꯡꯕ ꯑꯣꯏꯔꯗꯤ ꯑꯩ ꯌꯥꯕ ꯁꯨꯡꯉꯝ ꯉꯝꯃꯣꯏ꯫ ꯆꯥꯛ ꯆꯔꯥ ꯑꯃ ꯆꯥꯃꯤꯟꯅꯕꯒꯤ ꯅꯃꯥꯗ ꯙꯤꯔꯦꯟꯒꯤ ꯃꯆꯥꯅꯨꯄꯥꯗꯨꯒ ꯈꯪꯅꯅꯕꯗ ꯁꯤꯟꯈꯤꯕꯗꯣ ꯑꯩ ꯋꯥꯔꯤꯗꯨꯗ ꯇꯥꯍꯧꯔꯕꯅꯤ꯫ ꯑꯩꯕꯨ ꯙꯤꯔꯦꯟꯒꯤ ꯃꯆꯥꯗ ꯊꯥꯖꯕ ꯊꯣꯛꯂꯗꯤ ꯗꯥ ꯏꯔꯦꯜ, ꯅꯪ ꯌꯦꯡꯗꯨꯅ ꯂꯩꯕ ꯉꯝꯒꯗ꯭ꯔꯥ? ꯑꯩ ꯁꯨꯡꯉꯝ ꯉꯝꯃꯣꯏ꯫ ꯌꯦꯛꯅꯕꯅ ꯂꯩꯕ ꯃꯐꯝꯗꯨꯗ ꯑꯔꯣꯏꯕ ꯃꯤꯀꯨꯞ ꯑꯣꯏꯕꯗꯤ ꯑꯩ ꯉꯝꯃꯣꯏ꯫ ꯑꯩ ꯗꯥ ꯏꯔꯦꯜꯕꯨꯁꯨ ꯊꯥꯗꯣꯛꯄ ꯉꯝꯃꯣꯏ꯫" ꯅꯨꯄꯥ ꯑꯁꯤ ꯈꯖꯥꯏ ꯊꯛꯇ ꯄꯤꯔꯥꯡ ꯁꯤꯟꯊꯔꯛꯂꯦ꯫ ꯅꯨꯄꯥ ꯃꯥꯁꯨ ꯈꯪꯂꯤꯕꯅꯤ, ꯅꯨꯡꯉꯥꯏꯇ꯭ꯔꯤꯕꯅꯤ, ꯅꯨꯄꯤ ꯑꯁꯤꯕꯨ ꯊꯥꯖꯈꯤꯕ ꯊꯣꯛꯂꯗꯤ ꯍꯥꯏꯅ꯫ ꯑꯋꯥꯕ ꯑꯃꯒꯤ ꯃꯊꯛꯇ ꯑꯋꯥꯕ ꯑꯃ ꯍꯥꯞꯂꯕꯅꯤ꯫ ꯌꯦꯛꯅꯕꯅ ꯃꯥꯏꯀꯩ ꯃꯔꯤ ꯀꯣꯏꯁꯤꯟꯗꯨꯅ ꯇꯟꯖꯥꯗꯨꯗ ꯉꯥꯏꯗꯨꯅ ꯂꯩꯔꯤꯕ ꯃꯤꯀꯨꯞꯁꯤꯗ ꯂꯂꯩꯃꯕꯨ ꯙꯤꯔꯦꯟꯒꯤ ꯃꯆꯥꯅꯨꯄꯥꯒ ꯈꯪꯅꯍꯟꯒꯅꯤ ꯍꯥꯏꯕꯒꯤ ꯄꯥꯎ ꯑꯁꯤ ꯇꯥꯕꯗ ꯏꯔꯦꯜ ꯃꯊꯃꯣꯏ ꯁꯣꯛꯅ ꯅꯨꯡꯉꯥꯏꯈꯤꯗꯕꯅꯤ꯫ ꯑꯗꯨꯕꯨ ꯅꯨꯄꯥ ꯑꯣꯏꯕꯅꯔ ꯃꯄꯥꯟ ꯊꯣꯡꯗ ꯊꯣꯏꯅ ꯑꯋꯥꯕ ꯃꯇꯧ ꯎꯠꯊꯣꯔꯛꯇꯦ꯫ ꯅꯨꯄꯤ ꯃꯥꯕꯨ ꯊꯦꯝꯖꯤꯟꯕꯤꯅꯕ ꯍꯣꯠꯅꯩ꯫ "ꯃꯗꯨꯗ ꯊꯣꯏꯅ ꯈꯟꯖꯤꯜꯂꯨꯔꯅꯨ ꯑꯉꯥꯡ, ꯃꯇꯝ ꯃꯇꯝꯗꯨꯒꯤ ꯊꯣꯕ ꯑꯃ ꯂꯥꯛꯆꯔꯅꯤ꯫ ꯅꯪꯕꯨ ꯕꯕꯥꯅ ꯅꯨꯄꯥꯗꯨꯗ ꯊꯥꯖꯅꯕ ꯍꯣꯠꯅꯔꯁꯨ ꯑꯩꯒꯤꯗꯃꯛ ꯅꯪꯅ ꯂꯦꯞꯂꯤꯕ ꯈꯣꯡꯐꯝ ꯑꯁꯤ ꯍꯣꯡꯗꯣꯛꯄꯤꯒꯅꯨ꯫ ꯑꯩꯁꯨ ꯅꯪꯒꯤꯗꯃꯛ ꯂꯦꯞꯀꯦ ꯑꯉꯥꯡ꯫ ꯁꯦ, ꯊꯣꯏꯅ ꯍꯦꯟꯅ ꯈꯟꯖꯤꯜꯂꯨꯅꯨ꯫ ꯇꯣ, ꯀꯞꯂꯅꯨ꯫" "ꯑꯩꯒꯤ ꯄꯨꯟꯁꯤꯁꯦ ꯀꯔꯤꯒꯨꯝꯕ ꯑꯃꯅ ꯑꯗꯨꯝ ꯌꯦꯠꯇꯨꯅ ꯂꯩꯔꯤꯕꯁꯦ ꯀꯩꯒꯤꯅꯣ? ꯑꯩꯁꯤꯕꯨ ꯃꯃꯥꯡ ꯃꯄꯣꯛꯇ ꯀꯔꯤ ꯐꯠꯇꯕ ꯊꯕꯛ ꯇꯧꯔꯨꯕꯒꯤꯅꯣ ꯈꯪꯗꯦ꯫ ꯃꯄꯨ ꯃꯥꯅ ꯑꯩꯁꯦ ꯅꯨꯡꯉꯥꯏꯅ ꯍꯔꯥꯎꯅ ꯂꯩꯕꯁꯦ ꯌꯦꯡꯅꯤꯡꯗꯕ ꯃꯥꯜꯂꯤ꯫ ꯑꯩꯒꯤ ꯑꯋꯥꯕꯁꯤ ꯎꯔꯒ ꯃꯄꯨ ꯃꯥꯗꯤ ꯅꯨꯡꯉꯥꯏꯕ ꯃꯥꯜꯂꯦꯗ ꯏꯔꯦꯜ꯫" ꯑꯩ ꯅꯤꯡꯉꯝꯗꯅ ꯁꯥꯎꯅꯤꯡꯕ ꯀꯌꯥ ꯑꯃꯒ ꯂꯣꯏꯅꯅ ꯃꯤꯠꯂꯨ ꯑꯃꯗꯒꯤ ꯑꯇꯠꯄ ꯂꯩꯇ ꯄꯤꯔꯥꯡ ꯃꯥꯗꯤ ꯅꯨꯄꯤ ꯃꯥꯒꯤ ꯈꯖꯥꯏ ꯇꯝꯅ ꯁꯤꯟꯊꯕ ꯂꯦꯞꯇꯦ꯫ ꯅꯨꯄꯥ ꯃꯥꯁꯨ ꯅꯨꯄꯤ ꯃꯥꯒꯤ ꯋꯥꯁꯤꯡꯗꯨ ꯇꯨꯃꯤꯟ ꯇꯥꯁꯤꯟꯗꯨꯅ ꯂꯩꯇꯦ꯫ ꯊꯦꯝꯖꯤꯟꯕꯤꯅꯕ ꯍꯣꯠꯅꯩ꯫ ꯑꯁꯨꯝ ꯊꯧꯔꯛꯄꯅ ꯙꯤꯔꯦꯟꯈꯣꯏꯒꯤ ꯌꯨꯝ ꯌꯧꯁꯤꯜꯂꯛꯂꯦ꯫ ꯒꯦꯠ ꯑꯗꯨ ꯍꯥꯡꯅ ꯍꯥꯡꯗꯨꯅ ꯂꯩꯔꯝꯕ ꯃꯔꯝꯅ ꯒꯥꯔꯤꯗꯨ ꯊꯧꯖꯤꯜꯂꯛꯏ꯫ ꯅꯂꯩꯃ ꯉꯁꯥꯏ ꯃꯈꯩ ꯀꯞꯂꯨꯕꯗꯨ ꯃꯈꯨꯠꯅ ꯐꯠ ꯐꯠ ꯇꯩꯊꯣꯛꯇꯨꯅ ꯀꯞꯇꯕ ꯁꯥꯏ꯫ ꯒꯥꯔꯤꯒꯤ ꯊꯣꯡꯗꯨ ꯍꯥꯡꯗꯨꯅ ꯏꯍꯩ ꯍꯩꯅꯤꯡꯗꯕ ꯑꯃꯒꯨꯝ ꯃꯈꯣꯡꯗꯨ ꯊꯥꯡꯂꯒ ꯀꯨꯝꯊꯔꯛꯏ꯫ ꯏꯃꯨꯡꯂꯣꯝꯗ ꯏꯔꯦꯜꯒ ꯇꯣꯡꯊꯥ ꯃꯥꯡꯊꯥ ꯆꯪꯃꯤꯟꯅꯔꯛꯏ꯫ ꯂꯂꯩꯃꯒ ꯏꯔꯦꯜꯒ ꯆꯪꯂꯛꯄ ꯎꯕꯗ ꯉꯁꯥꯏ ꯃꯈꯩ ꯑꯍꯜꯁꯤꯡ ꯑꯗꯨ ꯋꯥꯔꯤ ꯇꯧꯗꯨꯅ ꯂꯩꯔꯝꯕꯅꯤ꯫ ꯑꯗꯨꯕꯨ ꯆꯞ ꯆꯞ ꯂꯦꯞꯅꯗꯨꯅ ꯂꯂꯩꯃ ꯑꯃꯗꯤ ꯏꯔꯦꯜꯗ ꯃꯤꯠꯐꯝ ꯊꯝꯅꯔꯛꯏ꯫ ꯙꯤꯔꯦꯟ ꯑꯁꯦꯝꯕ ꯋꯥꯍꯩꯅ ꯂꯂꯩꯃꯕꯨ ꯃꯆꯥ ꯑꯃꯒꯨꯝ ꯅꯨꯡꯁꯤꯅ ꯀꯧꯗꯨꯅ, "ꯂꯥꯛꯑꯣ, ꯂꯥꯛꯑꯣ, ꯏꯆꯥ ꯊꯣꯏꯕꯤ, ꯉꯁꯥꯏ ꯃꯈꯩ ꯂꯥꯛꯇ꯭ꯔꯦꯅ ꯍꯥꯏꯅꯔꯝꯃꯤꯅꯤ꯫" ꯅꯨꯡꯁꯤꯕ ꯃꯇꯧꯗ ꯍꯥꯏꯗꯣꯛꯈ꯭ꯔꯤꯕ ꯋꯥ ꯑꯁꯤꯗ ꯙꯤꯔꯦꯟ ꯍꯥꯏꯗꯣꯛꯂꯨꯔꯒ ꯃꯊꯃꯣꯏꯗꯨ ꯍꯨ ꯇꯩꯔꯤꯕꯅꯤ꯫ ꯃꯆꯤꯟ ꯈꯛꯇꯅꯤ ꯃꯥꯅ ꯐꯅ ꯉꯥꯡꯕ꯫ ꯑꯗꯨꯕꯨ ꯂꯩꯔꯤꯕ ꯀꯅꯥꯅꯗꯤ ꯈꯪꯕ ꯅꯠꯇꯦ ꯙꯤꯔꯦꯟ ꯀꯔꯝꯕ ꯃꯤꯅꯣ ꯍꯥꯏꯕ꯫ ꯂꯂꯩꯃ ꯃꯥꯏꯊꯣꯡ ꯄꯨꯝꯕ ꯁꯨꯛꯆꯤꯜꯂꯤ꯫ ꯋꯥ ꯂꯥꯟ ꯉꯥꯡꯗ ꯃꯕꯣꯛꯀꯤ ꯅꯥꯀꯟꯗ ꯉꯦꯛ ꯐꯝꯊꯔꯛꯏ꯫ ꯃꯇꯧꯗꯨꯗ ꯃꯌꯥꯝꯗꯣ ꯇꯤꯉꯛ ꯇꯤꯉꯛ ꯌꯦꯡꯅꯩ꯫ ꯙꯤꯔꯦꯟꯅ ꯑꯃꯨꯛ ꯎꯁꯤꯠꯇꯕ ꯀꯔꯦꯝꯅꯕ ꯃꯥꯟꯕ ꯃꯤꯅꯣꯛ ꯑꯃ ꯅꯣꯛꯂꯒ ꯂꯦꯞꯇꯨꯅ ꯂꯩꯔꯤꯕ ꯏꯔꯦꯜꯗ ꯐꯠ ꯑꯣꯟꯁꯤꯟꯗꯨꯅ, "ꯏꯕꯨꯡꯉꯣ, ꯁꯤꯗ ꯐꯝꯃꯨ ꯂꯥꯎꯅꯦ꯫" ꯏꯔꯦꯜꯁꯨ ꯅꯣꯛꯇ ꯌꯥꯗ ꯃꯇꯥꯒꯨꯝ ꯅꯣꯛꯐꯦꯠꯇꯃꯛ ꯇꯧꯁꯤꯟꯅꯔꯒ ꯐꯝꯊꯔꯛꯏ꯫ ꯑꯗꯨꯒ ꯀꯔꯤ ꯀꯔꯤ ꯋꯥꯔꯤꯅꯣ ꯅꯣꯛ ꯅꯣꯛꯇꯨꯅ ꯁꯥꯟꯅꯔꯤ꯫ ꯑꯁꯨꯝ ꯉꯥꯏꯍꯥꯛ ꯋꯥꯔꯤ ꯁꯥꯟꯅꯗꯨꯅ ꯂꯩꯔꯤꯉꯩ ꯂꯂꯩꯃ ꯇꯥꯅꯤꯡꯗ꯭ꯔꯗꯨꯅ ꯐꯠ ꯍꯧꯒꯠꯂꯦ꯫ ꯃꯇꯧꯗꯨꯗ ꯃꯕꯣꯛꯅ, "ꯀꯗꯥꯏꯗꯅꯣ ꯊꯣꯏꯕꯤ?" "ꯆꯥꯛ ꯊꯤꯕ ꯍꯧꯔꯁꯦ, ꯑꯩꯁꯨ ꯌꯥꯎꯔꯨꯒꯦ ꯇꯧꯕꯅꯤ ꯕꯨꯕꯣꯛ꯫" "ꯑꯣ, ꯌꯥꯎꯔꯨꯔꯣ, ꯌꯥꯎꯔꯨꯔꯣ꯫" ꯐꯨꯛ ꯍꯧꯒꯠꯇꯨꯅ ꯆꯠꯀꯦ ꯇꯧꯕꯅꯤ꯫ ꯃꯥꯒꯤ ꯃꯥꯡꯗ ꯃꯥꯅ ꯍꯥꯟꯅ ꯎꯈ꯭ꯔꯕ, ꯃꯥꯅ ꯃꯁꯛ ꯃꯨꯟꯅ ꯈꯪꯕ ꯅꯨꯄꯥ ꯑꯃ ꯃꯈꯣꯡꯗꯨ ꯒꯝ ꯒꯝ ꯊꯥꯡꯗꯨꯅ ꯃꯈꯣꯏꯒꯤ ꯃꯅꯥꯛ ꯇꯝꯅ ꯆꯪꯁꯤꯜꯂꯛꯄꯗꯨ ꯎꯔꯛꯏ꯫ ꯃꯥꯡꯗ ꯂꯥꯛꯂꯤꯕ ꯅꯨꯄꯥꯗꯨ ꯎꯕꯗ ꯂꯂꯩꯃ ꯃꯥꯏꯊꯣꯡ ꯄꯨꯝꯕ ꯁꯨꯛꯆꯤꯟꯈꯤ꯫ ꯃꯥ ꯂꯦꯞꯂꯤ ꯍꯥꯏꯕ ꯀꯥꯎꯕ ꯃꯈꯩ ꯃꯈꯣꯏꯒꯤ ꯃꯅꯥꯛ ꯇꯝꯅ ꯆꯪꯁꯤꯜꯂꯛꯂꯤꯕ ꯅꯨꯄꯥ ꯑꯗꯨ ꯃꯃꯤꯠ ꯀꯨꯞꯇꯅ ꯌꯦꯡꯗꯨꯅ ꯂꯩ꯫ ꯅꯨꯄꯥ ꯑꯗꯨ ꯆꯞ ꯃꯤꯀꯨꯞ ꯈꯔ ꯂꯦꯞꯈꯤꯕꯒꯨꯝ ꯇꯧꯏ꯫ ꯃꯉꯣꯟꯗ ꯃꯤꯀꯨꯞ ꯈꯔ ꯃꯤꯠꯀꯨꯞꯇ ꯌꯦꯡꯂꯤ꯫ ꯊꯪꯅꯕ ꯃꯤꯀꯨꯞꯇ ꯃꯤꯐꯝ ꯑꯗꯨ ꯐꯠ ꯍꯣꯡꯗꯣꯛꯈꯤꯗꯨꯅ ꯃꯌꯥꯝ ꯂꯩꯔꯤꯕ ꯃꯅꯥꯛꯇꯨ ꯇꯝꯅ ꯆꯪꯁꯤꯜꯂꯤ꯫ ꯌꯥꯏꯈꯣꯝꯕ ꯃꯥꯒꯤ ꯔꯨꯝꯒꯤ ꯊꯣꯡꯗꯨ ꯆꯦꯠꯅ ꯂꯣꯟꯁꯤꯟꯗꯨꯅ ꯃꯤꯀꯨꯞ ꯈꯔ ꯃꯊꯥ ꯁꯥꯕ ꯃꯇꯧ ꯑꯃꯗ ꯂꯩꯔꯝꯕꯅꯤ꯫ ꯃꯈꯥꯗ ꯗꯅꯕꯤꯔꯈꯣꯏꯒꯤ ꯐꯦꯃꯤꯂꯤ ꯂꯥꯛꯄꯒꯤ ꯏꯂꯥꯡ ꯂꯥꯡꯅꯔꯤꯕꯗꯨ ꯌꯥꯏꯈꯣꯝꯕ ꯇꯥꯔꯛꯏ꯫ ꯃꯄꯥ ꯑꯃꯗꯤ ꯃꯅꯥꯎ ꯅꯨꯄꯥꯒ ꯊꯦꯡꯈꯥꯡ ꯀꯌꯥꯔꯛꯇ ꯂꯣꯟꯅ ꯁꯥꯟꯅꯈꯤꯕ ꯋꯥꯔꯤ ꯀꯌꯥꯗꯒꯤ ꯃꯄꯥ ꯑꯃꯗꯤ ꯃꯅꯥꯎ ꯅꯨꯄꯥꯅ ꯀꯔꯤ ꯇꯧꯔꯤꯕ, ꯀꯔꯤ ꯇꯧꯈꯤ, ꯄꯨꯝꯅꯃꯛ ꯑꯁꯤ ꯏꯍꯣ ꯍꯣꯅ ꯈꯪꯂꯦ꯫ ꯃꯄꯥ ꯃꯅꯥꯎ ꯅꯨꯄꯥ ꯑꯅꯤꯕꯨ ꯃꯥ ꯇꯁꯦꯡꯅ ꯁꯥꯎꯅꯤꯡꯕꯅ ꯍꯦꯜꯂꯤ꯫ ꯉꯁꯤ ꯁꯤꯜꯂꯤꯕ ꯑꯁꯤꯁꯨ ꯑꯌꯥꯝꯕ ꯗꯅꯕꯤꯔꯒꯤ ꯃꯆꯥꯅꯨꯄꯤ ꯑꯃꯂꯩ ꯑꯗꯨꯒ ꯌꯥꯏꯈꯣꯝꯕꯒ ꯁꯛ ꯈꯪꯅꯅꯕ ꯁꯤꯟꯕꯅꯤ ꯍꯥꯏꯕꯁꯤ ꯃꯄꯥꯅ ꯍꯥꯏꯕꯗꯒꯤ ꯈꯪꯂꯕꯅꯤ꯫ ꯌꯥꯏꯈꯣꯝꯕ ꯊꯦꯠꯂꯤꯕ ꯋꯥꯜ ꯀ꯭ꯂꯣꯛꯀꯤ ꯀꯇꯥꯗꯨꯅ ꯆꯠꯄꯒꯤ ꯃꯈꯣꯜꯗꯨꯒꯤ ꯃꯥꯏꯀꯩꯔꯣꯝꯗ ꯃꯤꯠꯌꯦꯡ ꯊꯝꯗꯨꯅ ꯃꯤꯀꯨꯞ ꯈꯔ ꯂꯩ꯫ ꯑꯁꯨꯝ ꯃꯤꯀꯨꯞ ꯈꯔ ꯌꯦꯡꯂꯒ ꯃꯆꯤꯟꯗꯨ ꯆꯤꯡꯂꯞ ꯅꯣꯛꯂꯒ ꯋꯥꯍꯩ ꯈꯔ ꯏꯁꯥꯎ ꯁꯥꯎꯕ ꯃꯇꯧꯗ, "ꯐꯠꯇꯕ ꯏꯄꯥ ꯏꯅꯥꯎꯕꯨ ꯑꯩꯅ ꯀꯟꯈꯠꯇꯨꯅ ꯊꯝꯒꯗꯕ ꯅꯠꯇꯦ꯫ ꯃꯤꯕꯨ ꯍꯥꯠꯄ ꯉꯝꯕ, ꯃꯤꯕꯨ ꯀꯩꯁꯨ ꯂꯩꯇꯅ ꯈꯟꯕ ꯐꯠꯇꯕ ꯃꯤꯕꯨ ꯑꯩꯅ ꯏꯄꯥꯅꯤ, ꯏꯅꯥꯎꯅꯤ ꯍꯥꯏꯅ ꯈꯜꯂꯣꯏ꯫ ꯑꯩꯕꯨ ꯄꯣꯛꯄ ꯑꯃꯗꯤ ꯑꯩꯒꯤ ꯏꯈꯥꯒꯤ ꯏꯅꯥꯎ ꯑꯣꯏꯔꯕꯁꯨ ꯐꯠꯇꯕ ꯃꯤꯗꯤ ꯑꯩꯒꯤ ꯌꯦꯛꯅꯕꯅꯤ ꯍꯥꯏꯅ ꯂꯧꯒꯅꯤ꯫ ꯇꯨꯀꯠꯆꯩ꯫ ꯏꯆꯤꯟ ꯑꯁꯤꯅ ꯐꯥꯎꯕ ꯕꯕꯥ ꯍꯥꯏꯅ ꯀꯧꯅꯤꯡꯗꯦ꯫" ꯋꯥꯍꯩ ꯈꯔ ꯈꯛꯁꯤ ꯍꯥꯏꯔꯒ ꯐꯝꯂꯝꯕꯗꯒꯤ ꯐꯨꯛ ꯍꯧꯒꯠꯂꯦ꯫ ꯑꯗꯨꯒ ꯃꯥꯒꯤ ꯔꯨꯝꯗꯒꯤ ꯊꯣꯛꯂꯛꯇꯨꯅ ꯃꯌꯥꯝ ꯂꯩꯔꯤꯕ ꯑꯗꯨ ꯇꯝꯅ ꯃꯈꯣꯡꯗꯨ ꯃꯈꯣꯜ ꯈꯖꯤꯛ ꯊꯣꯛꯍꯟ ꯃꯈꯣꯡꯗꯨ ꯒꯝ ꯒꯝ ꯊꯥꯡꯗꯨꯅ ꯂꯥꯛꯏ꯫ ꯑꯁꯨꯝ ꯂꯥꯛꯄꯗ ꯃꯌꯥꯝꯁꯤꯡ ꯑꯗꯨꯒꯤ ꯃꯔꯛꯇ ꯂꯩꯁꯥꯕꯤ ꯅꯨꯄꯤ ꯑꯃꯅ ꯍꯧꯒꯠꯂꯛꯇꯨꯅ ꯃꯉꯣꯟꯗ ꯃꯤꯠꯀꯨꯞꯇ ꯌꯦꯡꯂꯤꯕꯗꯨ ꯌꯥꯏꯈꯣꯝꯕ ꯃꯃꯤꯠ ꯑꯅꯤꯅ ꯎꯔꯛꯂꯤ꯫ ꯂꯥꯞꯅ ꯎꯕꯅ ꯅꯨꯄꯤꯁꯤ ꯀꯅꯥꯅꯣ ꯍꯥꯏꯅ ꯂꯥꯛꯁꯤꯟꯕ ꯉꯝꯗꯕꯅꯤ꯫ ꯑꯗꯨꯕꯨ ꯑꯁꯨꯝ ꯅꯛꯂꯛꯂꯕ ꯑꯁꯤꯗꯗꯤ ꯃꯥꯅ ꯃꯁꯛ ꯈꯪꯕ, ꯃꯥꯒꯤ ꯊꯃꯣꯏ ꯁꯦꯡꯅ ꯅꯨꯡꯁꯤꯖꯕꯤ ꯑꯣꯏꯔꯝꯕꯁꯤꯗꯗꯤ ꯑꯉꯛꯄ ꯑꯃꯒ ꯂꯣꯏꯅꯅ ꯊꯥꯡꯂꯝꯕ ꯈꯣꯡꯊꯥꯡ ꯑꯗꯨꯁꯨ ꯃꯤꯀꯨꯞ ꯑꯁꯤꯗ ꯌꯣꯠꯂꯤꯡ ꯊꯨꯔꯕꯒꯨꯝ ꯃꯈꯣꯡꯗꯨ ꯊꯥꯡꯕ ꯉꯝꯗ꯭ꯔꯦ꯫ ꯃꯥ ꯃꯁꯥꯗ ꯌꯥꯝꯅ ꯉꯛꯄꯁꯨ ꯐꯥꯎꯔꯦ, ꯂꯂꯩꯃꯅ ꯙꯅꯕꯤꯔꯒꯤ ꯃꯆꯥꯅꯨꯄꯤ ꯑꯣꯏꯔꯝꯕꯁꯤꯗ꯫ ꯌꯥꯏꯈꯣꯝꯕ ꯅꯨꯄꯤ ꯃꯆꯥ ꯑꯁꯤꯒꯤ ꯋꯥꯔꯤ ꯄꯨꯝꯕ ꯃꯄꯥꯅ ꯁꯥꯟꯅꯈꯤꯕ ꯋꯥꯔꯤ ꯀꯌꯥꯗꯒꯤ ꯈꯪꯂꯕꯅꯤ꯫ ꯌꯥꯏꯈꯣꯝꯕ ꯃꯄꯥꯕꯨ ꯁꯥꯎꯅꯤꯡꯕꯅ ꯃꯁꯥꯗꯨ ꯂꯩꯇꯥꯐꯝ ꯈꯪꯂꯛꯇ꯭ꯔꯦ꯫ ꯃꯇꯝꯗꯨꯗ ꯂꯂꯩꯃꯅ ꯍꯤꯡꯂꯝꯒꯗꯕ ꯄꯨꯟꯁꯤ ꯑꯗꯨꯒꯤ ꯈꯜꯂꯒ ꯃꯥꯅ ꯃꯄꯥꯗ ꯁꯥꯎꯅꯤꯡꯕꯒꯤ ꯃꯔꯤꯅ ꯃꯃꯤꯠ ꯑꯗꯨ ꯉꯥꯡꯁꯤꯜꯂꯤ꯫ ꯂꯂꯩꯃꯅ ꯃꯇꯝꯗꯨꯗ ꯋꯥꯔꯝꯒꯗꯕꯗꯨ ꯃꯥ ꯈꯜꯂꯨꯗ ꯋꯥꯈꯜ ꯄꯨꯝꯕ ꯃꯛꯁꯤꯜꯂꯛꯂꯤ꯫ ꯇꯨ ꯆꯨꯡꯈꯤꯕ ꯈꯪꯍꯧꯗꯦ꯫ ꯅꯨꯄꯤꯗꯨ ꯋꯥꯈꯜ ꯆꯣꯏꯔꯕꯤ ꯑꯃꯒꯨꯝ ꯂꯩꯔꯨꯔꯕꯁꯨ ꯃꯄꯥꯒꯤ ꯃꯔꯝꯒꯤ ꯑꯌꯥꯝꯕꯅꯤ꯫ ꯃꯄꯥꯅ ꯙꯅꯕꯤꯔꯗ ꯍꯨ ꯀꯥꯝꯁꯤꯟꯗꯨꯅ ꯃꯇꯝ ꯑꯃꯗ ꯑꯉꯥꯎꯕꯤ ꯑꯃꯒꯨꯝ ꯑꯣꯏꯍꯟꯈꯤꯕꯅꯤ ꯍꯥꯏꯕꯁꯤ ꯈꯪꯂꯛꯄ ꯃꯤꯀꯨꯞ ꯑꯁꯤꯗ ꯃꯥ ꯇꯁꯦꯡꯅ ꯙꯤꯔꯦꯟ ꯑꯁꯤ ꯃꯥꯒꯤ ꯃꯄꯥꯅꯤ ꯍꯥꯏꯕꯗ ꯇꯨꯀꯠꯆꯕ ꯐꯥꯎꯔꯛꯂꯤ꯫ ꯃꯤꯀꯨꯞ ꯈꯔ ꯂꯦꯞꯇꯨꯅ ꯌꯥꯏꯈꯣꯝꯕꯒꯤ ꯃꯤꯠꯐꯝ ꯑꯗꯨ ꯐꯠ ꯍꯣꯡꯗꯣꯛꯈꯤ꯫ ꯃꯈꯣꯡꯗꯨ ꯇꯞꯂꯤ ꯇꯞꯂꯤ ꯃꯌꯥꯝ ꯂꯩꯔꯤꯕ ꯃꯥꯏꯀꯩ ꯑꯗꯣꯝꯗ ꯊꯥꯡꯕ ꯍꯧꯔꯛꯂꯤ꯫ ꯑꯁꯨꯝ ꯅꯛꯁꯤꯜꯂꯛꯂꯤꯗ ꯙꯤꯔꯦꯟꯁꯨ ꯃꯆꯥꯅꯨꯄꯥꯗꯨ ꯎꯔꯗꯨꯅ ꯅꯣꯛꯃꯤ ꯅꯣꯛꯃꯤ ꯃꯆꯥꯅꯨꯄꯥꯕꯨ ꯃꯁꯛ ꯇꯥꯛꯅꯕ ꯍꯣꯠꯅꯔꯦ꯫ "ꯏꯃꯥ, ꯏꯇꯥꯎ, ꯁꯤꯗ ꯂꯩꯔꯦ ꯑꯩꯒꯤ ꯏꯆꯥꯅꯨꯄꯥ ꯑꯍꯟ ꯍꯥꯏꯗꯣ꯫ ꯃꯃꯤꯡꯅ ꯌꯥꯏꯈꯣꯝꯕ꯫ ꯃꯁꯥꯃꯛ ꯗꯣꯛꯇꯔꯅꯤ꯫ ꯍꯧꯖꯤꯛ ꯍꯧꯖꯤꯛ ꯔꯤꯝꯁꯇ ꯄꯨꯔꯤ꯫" ꯋꯥꯍꯩ ꯑꯃ ꯑꯅꯤꯁꯤ ꯍꯥꯏꯅ ꯍꯥꯏꯅ ꯙꯤꯔꯦꯟ ꯃꯥꯒ ꯃꯥꯌꯣꯛꯅꯅ ꯂꯩꯔꯤꯕ ꯂꯂꯩꯃꯗ ꯍꯥꯏꯔꯛꯏ, "ꯏꯕꯦꯝꯃ, ꯐꯝꯃꯨ, ꯐꯝꯃꯨ, ꯅꯣꯏ ꯇꯥꯃꯣꯁꯤꯒ ꯍꯥꯟꯅ ꯁꯛ ꯈꯪꯅꯈꯣ꯫" ꯍꯤꯌꯥꯏꯅꯨ ꯃꯁꯨ ꯅꯨꯄꯤꯕꯨ ꯐꯝꯃꯣ ꯍꯥꯏꯅ ꯏꯪꯒꯤꯠ ꯇꯧꯔꯛꯏ꯫ ꯂꯂꯩꯃꯁꯨ ꯏꯍꯩ ꯍꯩꯅꯤꯡꯗꯅ ꯐꯝꯊꯔꯛꯇꯨꯅ ꯃꯃꯤꯠ ꯑꯅꯤꯗꯨꯅ ꯏꯔꯦꯜꯗ ꯑꯃꯨꯛ ꯑꯃꯨꯛ ꯌꯦꯡꯂꯛꯏ꯫ ꯏꯔꯦꯜ, ꯗꯥꯛꯇꯔ ꯌꯥꯏꯈꯣꯝꯕꯅ ꯙꯤꯔꯦꯟꯒꯤ ꯃꯆꯥꯅꯨꯄꯥ ꯑꯣꯏꯔꯝꯕꯁꯤꯗ ꯃꯥ ꯃꯃꯤꯠꯇꯨ ꯂꯥꯎꯊꯣꯛꯇꯨꯅ ꯃꯤꯀꯨꯞ ꯈꯔ ꯂꯩ꯫ ꯀꯥ ꯍꯦꯟꯅꯁꯨ ꯑꯉꯛꯄ ꯑꯃꯁꯨ ꯂꯣꯏꯅꯔꯤ꯫ ꯃꯤꯠꯆꯤꯅ ꯑꯃꯨꯛ ꯑꯃꯨꯛꯁꯨ ꯌꯦꯡꯂꯦ꯫ ꯌꯥꯏꯈꯣꯝꯕ ꯐꯝꯊꯔꯛꯏ, ꯃꯄꯥ ꯙꯤꯔꯦꯟꯒꯤ ꯅꯥꯀꯟ ꯑꯣꯏꯔꯞ꯫ ꯑꯗꯨꯒ ꯅꯣꯛꯃꯤꯕ ꯃꯥꯏꯊꯣꯡꯅ ꯂꯩꯇꯦꯡ ꯑꯣꯏꯗꯨꯅ, "ꯑꯩꯒꯤ ꯃꯤꯡ ꯌꯥꯏꯈꯣꯝꯕ꯫ ꯕꯕꯥꯈꯣꯏ, ꯕꯣꯕꯣꯛꯈꯣꯏꯗꯤ ꯍꯥꯟꯅ ꯑꯩꯒ ꯍꯣꯁꯄꯤꯇꯥꯜꯗ ꯊꯦꯡꯅꯈ꯭ꯔꯦ, ꯏꯆꯟ ꯑꯦꯛꯁꯤꯗꯦꯟ ꯊꯣꯛꯄꯒꯤ ꯃꯇꯥꯡꯗꯨꯗ꯫" ꯙꯤꯔꯦꯟ ꯃꯆꯥꯅ ꯑꯦꯛꯁꯤꯗꯦꯟꯒꯤ ꯊꯧꯗꯣꯛ ꯑꯃ ꯄꯜꯂꯛꯄꯁꯤꯗꯗꯤ ꯈꯥꯕꯅ ꯅꯨꯄꯤ ꯑꯃ ꯒꯥꯔꯤꯅ ꯊꯣꯝꯂꯨꯏ ꯍꯥꯏꯕꯗꯨ ꯂꯂꯩꯃꯅꯤ ꯍꯥꯏꯕ ꯈꯪꯂꯤꯕ ꯃꯔꯝꯅ ꯇꯤꯉꯛ ꯇꯤꯉꯛ ꯌꯦꯡꯂꯒ ꯂꯩ꯫ ꯃꯆꯥꯅꯨꯄꯥꯅꯅꯤ ꯍꯥꯏꯕ ꯐꯥꯎ ꯁꯦꯡꯗꯣꯔꯛꯇꯦ꯫ ꯃꯆꯥ ꯑꯍꯟ ꯑꯁꯤꯅꯗꯤ ꯍꯥꯏꯔꯛꯂꯗ꯭ꯔꯥ ꯍꯥꯏꯅꯁꯨ ꯄꯥꯈꯠꯂꯤ꯫ ꯂꯣꯠꯁꯤꯟꯕ ꯄꯥꯝꯃꯤ, ꯐꯠꯇꯕ ꯃꯤꯅꯤꯅ ꯙꯤꯔꯦꯟꯗꯤ꯫ ꯑꯣꯍꯣ, ꯅꯤꯡꯁꯤꯡꯂꯦ, ꯅꯤꯡꯁꯤꯡꯂꯦ꯫ ꯏꯁꯨ ꯅꯨꯄꯤ ꯌꯦꯡꯕꯗ ꯗꯥꯛꯇꯔ ꯌꯥꯏꯈꯣꯝꯕ ꯕꯣꯕꯣꯛꯅ ꯃꯁꯛ ꯈꯪꯂꯨꯗ꯭ꯔꯦꯅꯦ꯫ ꯏꯁꯨꯕꯨ ꯃꯁꯛ ꯈꯪꯂꯨꯗ꯭ꯔꯦ ꯇꯧꯔꯤꯁꯦ꯫ ꯊꯥꯏꯅ ꯅꯪ ꯕꯕꯥꯅ ꯑꯉꯥꯡ ꯑꯣꯏꯔꯤꯉꯩꯗ ꯑꯃꯨꯔꯛ ꯑꯅꯤꯔꯛ ꯈꯛꯇꯤ ꯑꯩꯈꯣꯏ ꯌꯨꯝꯗ ꯄꯨꯔꯛꯑꯝꯕꯅꯤꯅꯦ꯫ ꯍꯧꯖꯤꯛꯇꯤ ꯆꯥꯎꯔꯕꯅꯤꯅ ꯃꯁꯛ ꯈꯪꯂꯨꯗ꯭ꯔꯦꯅꯦ꯫ ꯁꯛ ꯈꯪꯅꯗꯕꯅ ꯅꯪꯅ ꯅꯆꯟꯅꯨꯄꯤꯁꯦ ꯑꯅꯥꯕ ꯌꯦꯡꯂꯦ ꯍꯥꯏꯕꯁꯨ ꯈꯪꯅꯗ꯭ꯔꯦ꯫ ꯅꯨꯡꯉꯥꯏꯔꯦ, ꯅꯨꯡꯉꯥꯏꯔꯦ, ꯍꯥꯟꯅ ꯃꯁꯛ ꯈꯪꯅꯕ ꯑꯣꯏꯔꯝꯕꯁꯦ꯫ ꯌꯥꯏꯈꯣꯝꯕ ꯍꯤꯌꯥꯏꯅꯨꯒꯤ ꯋꯥꯁꯤꯗ ꯅꯣꯡꯃꯤꯕ ꯃꯥꯏꯊꯣꯡꯅ ꯂꯩꯇꯦꯡ ꯑꯣꯏꯗꯨꯅ ꯃꯉꯛ ꯅꯣꯝꯃꯤ꯫ ꯙꯅꯕꯤꯔ ꯃꯥꯁꯨ ꯅꯤꯡꯁꯤꯡꯂꯛꯏ, ꯂꯂꯩꯃꯒꯤ ꯑꯦꯛꯁꯤꯗꯦꯟ ꯊꯣꯛꯄꯗ ꯀꯟꯕꯤꯔꯛꯈꯤ ꯍꯥꯏꯕ ꯗꯣꯛꯇꯔꯗꯨꯅꯤ ꯍꯥꯏꯕ꯫ ꯑꯣ, ꯅꯤꯡꯁꯤꯡꯂꯦ ꯏꯄꯥꯁꯨ꯫ ꯍꯩꯃꯥ, ꯗꯣꯛꯇꯔꯗꯨ ꯑꯣꯏꯔꯦ꯫ ꯏꯆꯥꯗꯤ? ꯍꯩꯃꯥ, ꯏꯄꯥꯗꯤ ꯃꯁꯛ ꯈꯪꯂꯨꯗ꯭ꯔꯦꯗꯅ꯫ ꯍꯔꯥꯎ ꯍꯔꯥꯎ ꯋꯥꯔꯤ ꯁꯥꯟꯅꯔꯤ, ꯑꯗꯨꯕꯨ ꯏꯔꯦꯜ ꯑꯃꯗꯤ ꯂꯂꯩꯃꯗꯤ ꯃꯥꯏꯊꯣꯡꯗ ꯅꯣꯛꯐꯦꯠ ꯇꯧꯕ ꯁꯛꯐꯝ ꯃꯆꯦꯠ ꯑꯃ ꯐꯥꯎꯕ ꯎꯗꯦ꯫ ꯄꯤꯁꯨꯝ ꯑꯅꯤ ꯁꯨꯛꯆꯤꯟꯅꯗꯨꯅ ꯂꯩ꯫ ꯌꯥꯏꯈꯣꯝꯕꯅ ꯙꯤꯔꯦꯟꯒꯤ ꯃꯆꯥꯅꯨꯄꯥ ꯑꯣꯏꯔꯝꯕꯁꯤꯗ ꯂꯂꯩꯃ ꯑꯃꯗꯤ ꯏꯔꯦꯜ ꯃꯁꯥꯗꯨ ꯂꯩꯇꯥꯐꯝ ꯈꯪꯂꯛꯇ꯭ꯔꯦ꯫ ꯃꯄꯥ, ꯃꯅꯥꯎꯅꯨꯄꯥꯅ ꯐꯠꯇ꯭ꯔꯤꯕ ꯑꯁꯤꯒꯨꯝ ꯃꯥꯁꯨ ꯑꯐꯠꯇꯕ ꯃꯤ ꯑꯣꯏꯔꯝꯒꯗ꯭ꯔꯥ ꯍꯥꯏꯅ ꯈꯜꯂꯦ꯫